ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯔꯥꯏꯇꯔꯒꯤ ꯚꯥꯕꯅ ꯁꯥꯒꯠꯆꯔꯒ ꯏꯖꯕꯅꯤ꯫ ꯃꯁꯤꯗ ꯌꯥꯎꯔꯤꯕ ꯅꯦꯝꯁ, ꯀꯦꯔꯦꯛꯇꯔ, ꯂꯣꯀꯦꯁꯟ, ꯗꯥꯏꯂꯣꯒꯅꯆꯤꯡꯕ ꯑꯁꯤ ꯀꯣꯏꯟꯁꯤꯗꯦꯟ ꯑꯣꯏꯒꯅꯤ꯫ ꯑꯗꯨꯗꯤ ꯃꯌꯥꯝ, ꯑꯩꯒꯤ ꯄꯨꯟꯁꯤꯒꯤ ꯈꯣꯡꯐꯝꯗꯤ ꯅꯪꯅꯤ ꯍꯥꯏꯔꯤꯕ ꯋꯥꯔꯤ ꯑꯁꯤ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯀꯣꯔꯧꯍꯟꯕ ꯏꯄꯥ ꯏꯕꯨꯡꯉꯣꯅ ꯇꯥꯏꯕꯪ ꯑꯣꯏꯕꯁꯤꯡꯕꯨ ꯁꯤꯟꯊꯥ ꯄꯥꯡꯍꯜꯂꯒꯦ, ꯌꯥꯌꯥ ꯂꯥꯎꯍꯜꯂꯒꯦ ꯍꯥꯏꯕꯒꯤ ꯃꯇꯥꯒꯨꯝ ꯃꯁꯦꯛ ꯃꯉꯥꯜ ꯂꯪꯅ ꯊꯣꯛꯂꯛꯂꯦ꯫ ꯏꯂꯤ, ꯃꯧ ꯑꯃ ꯑꯣꯏꯕꯒꯤ ꯑꯌꯨꯛ ꯉꯟꯅ ꯌꯥꯍꯧꯗꯨꯅ ꯋꯥꯏꯔꯝ ꯇꯥꯁꯤꯜꯂꯕ ꯃꯇꯨꯡ, ꯅꯨꯃꯤꯠꯇꯨꯒꯤ ꯌꯥꯏꯐ ꯃꯥꯡꯒꯣꯜ ꯄꯤꯕꯤꯅꯕ ꯀꯣꯔꯧꯍꯟꯕ ꯏꯄꯥ ꯃꯉꯣꯟꯗ ꯍꯩ ꯂꯩ, ꯙꯨꯞ ꯊꯥꯎꯃꯩ ꯀꯠꯂꯝꯂꯕ ꯃꯇꯨꯡ ꯆꯥꯛꯈꯨꯝꯂꯣꯝꯗ ꯆꯪꯈ꯭ꯔꯦ꯫ ꯑꯌꯨꯛꯀꯤ ꯃꯌꯥꯝꯒꯤ ꯆꯥ ꯊꯛꯅꯕ ꯀꯟꯅ ꯂꯣꯜꯂꯤ꯫ ꯇꯟꯖꯥꯗꯨꯗ ꯂꯥꯡꯂꯦꯟꯁꯨ ꯆꯪꯉꯛꯏ꯫ "ꯏꯆꯦꯅ ꯂꯣꯏꯅ ꯂꯣꯏꯔꯝꯃꯦꯅ ꯉꯁꯤꯗꯤ?" "ꯂꯣꯏꯗ꯭ꯔꯤꯌꯦ, ꯂꯣꯏꯗ꯭ꯔꯤꯌꯦ꯫ ꯉꯔꯥꯡꯗꯣ ꯁꯦꯔꯤꯌꯦꯜ ꯑꯃ ꯌꯦꯡꯂꯨꯔꯦ, ꯑꯗꯨꯗꯒꯤ ꯇꯨꯝꯊꯕꯗ ꯄꯨꯡ 2 ꯍꯦꯜꯂꯦ꯫" ꯏꯂꯤꯗꯨ ꯅꯣꯛꯂꯒ, "ꯍꯩꯃꯥ, ꯀꯩꯒꯤꯅꯣ ꯅꯪꯅ ꯑꯗꯨ ꯀꯣꯏꯔꯤꯗꯨꯕꯣ? ꯊꯦꯡꯉꯗꯤ ꯊꯦꯡꯉꯤ, ꯀꯩꯗꯧꯋꯤꯒꯦ ꯑꯗꯨꯕꯣ? ꯑꯗꯨꯏ ꯁꯔꯨꯛ ꯆꯥꯁꯦ ꯃꯌꯥꯝꯒꯤ ꯄꯨꯊꯣꯛꯎꯔꯣ, ꯑꯩꯅ ꯆꯥꯅꯕ ꯄꯨꯔꯛꯑꯒꯦ꯫" "ꯍꯣꯏ, ꯏꯆꯦ꯫" ꯂꯥꯡꯂꯦꯟ ꯆꯥꯁꯤꯡ ꯑꯗꯨ ꯅꯤꯡꯊꯤꯅ ꯇ꯭ꯔꯦ ꯑꯃꯗ ꯍꯥꯞꯄꯒ ꯊꯣꯛꯈ꯭ꯔꯦ꯫ ꯏꯂꯤꯁꯨ ꯆꯥꯒ ꯆꯥꯅꯕ ꯑꯆꯥꯄꯣꯠꯁꯤꯡ ꯑꯗꯨ ꯄꯨꯔꯒ ꯊꯣꯛꯂꯛꯏ꯫ ꯔꯥꯍꯨꯜꯅ, "ꯊꯕꯛ ꯐꯕꯤꯒ ꯁꯥꯗꯅ ꯆꯥꯒꯁꯦ ꯄꯨꯔꯒ ꯊꯣꯛꯂꯛꯏꯅꯦꯕ ꯍꯥ?" ꯁꯥꯟꯇꯤꯅ, "ꯌꯥꯏꯃ, ꯌꯥꯔꯦ ꯈꯤꯠ, ꯆꯒꯠ ꯆꯒꯠꯇ ꯇꯧꯗꯣꯏ ꯇꯧꯕꯁꯤꯕꯨ ꯀꯔꯤꯅꯣꯅꯦꯍꯦ?" ꯂꯥꯡꯂꯦꯟꯅ, "ꯏꯃꯥ, ꯌꯨꯍꯦꯟꯗꯤ?" "ꯊꯣꯛꯂꯛꯇ꯭ꯔꯤꯌꯦ, ꯃꯥꯒꯤ ꯀꯥꯗ ꯂꯩꯔꯝꯒꯅꯤ꯫" ꯔꯥꯍꯨꯜꯅ, "ꯑꯗꯨꯗꯤ ꯆꯥꯗꯣ ꯄꯤꯕꯤꯔꯨꯔꯣꯗꯅ꯫" "ꯏꯃꯥ, ꯑꯩ ꯆꯥꯁꯦ ꯑꯝꯇ ꯄꯤꯔꯨꯈꯤꯒꯦ꯫" "ꯆꯠꯂꯣ, ꯆꯠꯂꯣ꯫" ꯏꯂꯤꯗꯣ ꯊꯣꯔꯛꯂꯒ, "ꯑꯩꯈꯣꯏ ꯌꯥꯏꯃꯅ ꯂꯥꯡꯂꯦꯟꯗ ꯈꯠꯅꯍꯧꯖꯔꯤꯁꯦ ꯑꯩꯈꯣꯏ ꯃꯌꯥꯝ ꯃꯃꯥꯡꯗ ꯈꯛꯇꯅꯤ꯫ ꯃꯅꯨꯡ ꯆꯪꯈ꯭ꯔꯕ ꯀꯤꯕꯅ ꯊꯛ ꯊꯛ ꯅꯤꯛ ꯇꯧꯔꯤꯕꯅꯤꯀꯣ꯫" ꯆꯤꯡꯈꯩꯅ, "ꯌꯥꯔꯦ, ꯆꯥꯗꯣ ꯄ꯭ꯔꯞ ꯄ꯭ꯔꯞ ꯊꯛꯎ꯫ ꯁꯨꯝ ꯋꯥꯁꯦ ꯉꯥꯡꯗꯨꯅ ꯂꯩꯔꯅꯤꯕ꯫" ꯁꯥꯟꯇꯤꯅ, "ꯕꯦꯝꯃ, ꯆꯒꯦꯝ ꯄꯣꯝꯁꯦ ꯉꯁꯤꯗꯤ꯫ ꯅꯅꯦ ꯔꯥꯁꯤꯅ ꯃꯥꯒꯤ ꯍꯋꯥꯏꯖꯥꯔꯗꯣ ꯉꯁꯤ ꯀꯥꯏꯅꯤ ꯍꯥꯏꯕꯅꯤ꯫ ꯏꯃꯥ ꯑꯗꯨ ꯑꯃꯨꯛꯇ ꯂꯧꯁꯤꯜꯂꯨꯈꯤꯒꯦ, ꯅꯠꯇ꯭ꯔꯕꯗꯤꯅꯦ ꯍꯦꯛꯇ ꯐꯪꯍꯧꯔꯣꯏꯗꯧꯔꯤꯕꯅꯤ꯫" "ꯐꯅꯤ ꯏꯃꯥ, ꯑꯩꯁꯨ ꯁꯦꯝꯖꯔꯝꯃꯒꯦ꯫" ꯂꯥꯡꯂꯦꯟ ꯁꯥꯟꯇꯤ ꯍꯦꯛ ꯆꯠꯈꯤꯕꯒ ꯊꯣꯛꯂꯛꯏ꯫ ꯔꯥꯍꯨꯜꯅ, "ꯆꯥ ꯄꯤꯕꯕꯨ ꯑꯗꯨ ꯀꯨꯏꯕ꯭ꯔꯣ?" ꯂꯥꯡꯂꯦꯟ ꯔꯥꯍꯨꯜꯗ ꯃꯃꯤꯠꯀ ꯐꯩꯅ ꯌꯦꯡꯉꯒ ꯈꯨꯝꯃꯛꯏ, "ꯑꯩꯅꯔꯣ ꯍꯥ? ꯑꯩꯅꯔꯥꯕ? ꯃꯥꯅ ꯍꯥꯏꯔꯛꯄ ꯑꯩ ꯄꯤꯈꯩ ꯄꯤꯔꯨꯔꯒ꯫ ꯏꯁ, ꯀꯤꯕꯨ ꯀꯤꯅꯦ ꯏꯕꯦꯝꯃ꯫" ꯆꯤꯡꯈꯩꯅ, "ꯉꯁꯥꯏꯅ ꯅꯇꯩꯃꯅ ꯍꯥꯏꯗ꯭ꯔꯣ? ꯍꯥ? ꯍꯥꯏꯕꯤꯗ꯭ꯔꯣꯕ? ꯏꯃꯥ ꯃꯃꯥꯡꯗꯗꯤ ꯅꯪꯅ ꯉꯝꯕꯅꯤꯅ ꯍꯥꯏꯔꯨꯅꯦꯕ ꯍꯥ?" ꯌꯨꯍꯦꯟꯁꯨ ꯇꯥꯟꯖꯥꯗꯨꯗ ꯊꯣꯛꯂꯛꯏ꯫ ꯌꯨꯍꯦꯟꯅ, "ꯏꯇꯩꯃ, ꯆꯥꯛ ꯉꯟꯁꯤꯀꯣ, ꯑꯩ ꯄꯨꯡ 8:30ꯗꯩ ꯆꯠꯇꯣꯏꯅꯤ꯫" ꯏꯂꯤꯅ, "ꯍꯣꯏ, ꯍꯣꯏ, ꯏꯃꯥꯅ ꯆꯒꯦꯝ ꯄꯣꯝꯁꯤ ꯍꯥꯏꯔꯝꯕꯅꯤ꯫ ꯆꯥꯛꯇꯤ ꯃꯨꯟꯕꯨ ꯃꯨꯜꯂꯝꯃꯅꯤ, ꯔꯥꯏꯁ ꯀꯨꯀꯔꯗ ꯊꯣꯡꯉꯝꯃꯕꯅꯤ꯫" "ꯑꯁ, ꯔꯥꯏꯁ ꯀꯨꯀꯔꯗ ꯊꯣꯡꯕ ꯆꯥꯛꯁꯦ ꯀꯌꯥ ꯀꯩꯗꯧꯗꯦꯕ ꯏꯇꯩꯃ꯫" ꯂꯥꯡꯂꯦꯟꯅ, "ꯍꯌꯦꯡꯋꯥꯏ ꯏꯅꯥꯎꯅꯨꯄꯤꯗꯣ ꯋꯥꯗꯧꯔꯤꯕꯅꯤꯀꯣ ꯅꯪꯒꯤ ꯃꯑꯣꯡꯁꯦ꯫" ꯔꯥꯍꯨꯜꯅ, "ꯄꯨꯔꯥ ꯕꯕꯥꯅꯤ ꯃꯥꯅ ꯂꯧꯔꯤꯁꯤ꯫" ꯆꯤꯡꯈꯩꯅ ꯑꯃꯨꯛ, "ꯌꯥꯔꯦꯍꯦ ꯅꯣꯏꯁꯨ, ꯑꯉꯥꯡꯁꯦ ꯑꯃꯨꯛ ꯊꯦꯡꯉꯅꯤ꯫ ꯑꯉꯥꯡꯅ ꯍꯩꯅꯗ꯭ꯔꯦ ꯍꯥꯏꯔꯗꯤꯅꯦ, ꯅꯣꯏꯁꯨ ꯑꯗꯨꯝ ꯊꯣꯡꯕꯤꯔꯨꯔꯅꯨ, ꯀꯩꯗꯧꯔꯒꯦ?" ꯃꯥꯒꯤ ꯇꯣꯉꯥꯟꯅ ꯊꯣꯡꯒꯦ ꯈꯟꯕꯒꯥꯁꯦ ꯊꯣꯡꯉꯔꯣꯏꯗꯧꯕꯒꯤ ꯈꯨꯉꯥꯡ ꯑꯃ ꯍꯦꯛꯇ ꯉꯥꯡꯉꯦꯝꯅꯤ꯫ ꯌꯨꯍꯦꯟꯗꯨ ꯅꯣꯛꯂꯒ, "ꯏꯇꯩꯃꯁꯦ ꯅꯨꯡꯁꯤꯕꯅ, ꯑꯩ ꯂꯣꯏꯁꯤꯜꯂꯨꯈꯤꯒꯦꯀꯣ꯫" ꯂꯥꯡꯂꯦꯟ ꯈꯤꯇꯪ ꯄꯩꯊꯣꯛꯁꯟꯅꯔꯒ, "ꯅꯨꯡꯁꯤꯕꯅ ꯃꯇꯩꯃ ꯑꯍꯟꯗ, ꯊꯣꯡꯕꯅ ꯑꯩꯅ꯫ ꯍꯣ, ꯏꯇꯩꯃ ꯌꯥꯏꯃꯁꯨ ꯌꯥꯝ ꯅꯨꯡꯁꯤꯌꯦ꯫" ꯑꯁꯨꯝꯅ ꯃꯈꯣꯏꯁꯤꯡꯗꯣ ꯍꯔꯥꯎ ꯍꯔꯥꯎ ꯋꯥꯔꯤ ꯋꯥꯇꯥꯏ ꯉꯥꯏꯍꯥꯛ ꯇꯧꯔꯝꯃꯕ ꯃꯇꯨꯡ, ꯃꯁꯥ ꯃꯁꯥꯒꯤ ꯃꯊꯧ ꯆꯠꯅꯕ ꯂꯣꯏꯁꯤꯟꯅꯔꯦ꯫ ꯆꯤꯡꯈꯩ ꯑꯦꯒ꯭ꯔꯤꯀꯜꯆꯔ ꯗꯤꯄꯥꯔꯠꯃꯦꯟꯠꯀꯤ ꯗꯥꯏꯔꯦꯛꯇꯔ ꯑꯣꯏꯅ ꯊꯧ ꯄꯨꯔꯤꯕꯅꯤ꯫ ꯔꯥꯍꯨꯜ ꯃꯅꯤꯄꯨꯔ ꯌꯨꯅꯤꯚꯔꯁꯤꯇꯤꯗ ꯃꯦꯊꯁ ꯗꯤꯄꯥꯔꯠꯃꯦꯟꯠꯇ ꯍꯦꯗ ꯑꯣꯐ ꯗꯤꯄꯥꯔꯠꯃꯦꯟꯠ ꯑꯣꯏꯅ ꯂꯩꯕꯅꯤ꯫ ꯑꯗꯨꯒ ꯌꯨꯍꯦꯟꯅ ꯀꯝꯄꯤꯇꯤꯇꯤꯚ ꯑꯦꯛꯖꯥꯝ ꯈꯔ ꯊꯥꯅꯕꯒꯤꯗꯃꯛ ꯀꯟꯅ ꯀꯣꯆꯤꯡ ꯆꯠꯂꯤ꯫ ꯏꯂꯤ ꯆꯤꯡꯈꯩꯒꯤ ꯂꯣꯏꯅꯕꯤꯅꯤ꯫ ꯏꯃꯨꯡ ꯃꯅꯨꯡꯒꯤ ꯌꯥꯝꯅ ꯈꯟꯖꯕ, ꯃꯅꯦꯝ ꯃꯄꯨꯔꯣꯏꯕꯕꯨ ꯌꯥꯝꯅ ꯀꯤꯅ ꯍꯪꯒꯣꯏꯅ ꯆꯠꯆꯕꯤꯅꯤ꯫ ꯑꯃꯔꯣꯝꯗ ꯂꯥꯡꯂꯦꯟ ꯃꯇꯝꯁꯤꯒꯤ ꯏꯔꯥꯡ ꯆꯞ ꯆꯥꯅ ꯆꯦꯟꯕꯤ ꯅꯨꯄꯤꯅꯤ꯫ ꯃꯥꯒꯤ ꯅꯨꯄꯥꯗꯤ ꯃꯥꯅ ꯅꯦꯠꯂꯒ ꯆꯠꯇꯦ ꯍꯥꯏꯕꯇ ꯉꯥꯏꯔꯦ꯫ ꯃꯤꯁꯤꯡ ꯅꯥꯁꯤꯡꯕꯤꯅꯤ, ꯄꯨꯝꯅꯃꯛ ꯑꯗꯨ ꯃꯄꯥꯟ ꯊꯣꯛꯍꯟꯗꯦ꯫ ꯌꯨꯍꯦꯟ ꯂꯣꯏꯁꯤꯟꯕ ꯂꯣꯏꯔꯗꯨꯅ ꯃꯌꯨꯝꯗꯒꯤ ꯊꯣꯛꯂꯛꯇꯨꯅ ꯃꯥꯒꯤ ꯀꯣꯆꯤꯡ ꯁꯦꯟꯇꯔ ꯌꯧꯔꯛꯂꯦ꯫ ꯌꯨꯍꯦꯟꯅ, "ꯉꯔꯥꯡꯒꯤ ꯅꯨꯄꯤꯗꯨ ꯂꯥꯛꯈꯤꯕ꯭ꯔꯣ?" ꯊꯣꯃꯥꯁꯅ, "ꯅꯪ ꯑꯩꯗꯧꯅ ꯀꯣꯆꯤꯡ ꯆꯠꯇꯅ ꯑꯀꯛꯅꯕ ꯄꯨꯡꯁꯤꯡ ꯑꯃꯗ ꯆꯠꯄꯅꯤꯁꯨ ꯅꯠꯇꯦ꯫ ꯑꯗꯨꯒ ꯂꯝꯕꯤꯗ ꯏꯈꯪ ꯈꯪꯍꯧꯗꯅ ꯊꯦꯡꯖꯤꯟꯅꯈꯤꯕ ꯅꯨꯄꯤꯗꯨꯕꯨ ꯂꯥꯛꯈ꯭ꯔꯕ ꯍꯥꯏꯌꯦꯕꯣ, ꯅꯪꯁꯨꯕ꯫" "ꯑꯁ, ꯑꯗꯨꯏ ꯅꯠꯇꯦꯍꯦ꯫" "ꯑꯗꯨꯗꯤ ꯀꯔꯤ? ꯃꯤꯁꯨ ꯊꯕꯛ ꯂꯩꯕꯩ ꯅꯠꯇ꯭ꯔꯣ ꯂꯥꯛꯏꯗꯣ? ꯉꯁꯤꯁꯨ ꯂꯥꯛꯅꯤ ꯀꯩꯅꯣ꯫" "ꯇꯥꯅꯤꯡꯗꯦ꯫ ꯑꯥꯗꯒꯤ ꯏꯝꯐꯥꯜ ꯀꯥꯔꯛꯄ ꯑꯣꯏꯔꯗꯤ ꯅꯨꯡꯇꯤꯒꯤ ꯂꯥꯛꯅꯤ, ꯁꯣꯏꯗ꯭ꯔꯦꯕ꯫ ꯑꯁ, ꯑꯩꯗꯤꯕꯀꯣ꯫ ꯌꯥꯔꯦ ꯑꯣꯖꯥ, ꯃꯤ ꯂꯣꯏ ꯆꯪꯈ꯭ꯔꯦ, ꯑꯩꯈꯣꯏꯁꯨ ꯆꯪꯉꯁꯤ ꯂꯥꯛꯑꯣ꯫" ꯌꯨꯍꯦꯟꯗꯤ ꯆꯪꯅꯤꯡꯗ꯭ꯔꯤ꯫ ꯏꯈꯪ ꯈꯪꯍꯧꯗꯅ ꯊꯦꯡꯅꯈꯤꯕꯤ ꯃꯪꯂꯥꯟꯒꯤ ꯆꯥꯟꯅꯕꯤ ꯃꯉꯣꯟꯗ ꯉꯥꯎꯔꯦ꯫ ꯌꯨꯍꯦꯟ ꯆꯠꯂꯕꯁꯨ ꯇꯨꯡ ꯍꯟ ꯍꯟꯗꯨꯅ ꯌꯦꯡꯖꯔꯤ, ꯊꯤꯕ ꯌꯥꯕ ꯊꯤꯖꯔꯤ, ꯑꯗꯨꯕꯨ ꯐꯪꯕ ꯀꯧꯕ ꯂꯩꯇꯦ꯫ ꯌꯨꯍꯦꯟ ꯇꯥꯏꯅꯐꯝ ꯈꯪꯗ ꯅꯣꯡꯗꯝꯕ ꯃꯉꯣꯟꯗ ꯇꯥꯏꯅꯔꯛꯂꯦ꯫ "ꯀꯔꯤꯒꯤꯅꯣꯕ ꯑꯩꯒꯤ ꯑꯋꯥꯕꯁꯦ ꯑꯁꯨꯛ ꯌꯥꯝꯅ ꯎꯕꯤꯗ꯭ꯔꯤꯁꯦ? ꯑꯁꯨꯛ ꯌꯥꯝꯕ ꯅꯨꯄꯤ ꯃꯌꯥꯝ ꯑꯃ ꯊꯦꯡꯅꯔꯛꯏꯁꯦ, ꯅꯣꯡꯃꯇ ꯑꯁꯤꯒꯨꯝꯕ ꯏꯍꯨꯜ ꯐꯥꯎꯗ꯭ꯔꯤ꯫ ꯑꯗꯨꯒ ꯊꯃꯣꯏꯁꯤꯅ ꯏꯈꯧ ꯂꯥꯡꯅ ꯊꯤꯔꯤꯕ ꯃꯍꯥꯛꯄꯨꯅ ꯊꯦꯡꯅꯍꯟꯕꯤꯗ꯭ꯔꯦ ꯅꯍꯥꯛꯅ꯫" ꯃꯥꯒꯤ ꯑꯋꯥꯕ ꯃꯇꯧ ꯑꯗꯨ ꯏꯁꯣꯔ ꯃꯥꯅꯁꯨ ꯎꯕꯤꯔꯕ ꯃꯥꯜꯂꯤ꯫ ꯑꯁꯨꯝꯅ ꯈꯜꯂꯤꯉꯩ ꯇꯟꯖꯥꯗꯨꯗ ꯃꯅꯤꯡꯗꯒꯤ ꯅꯨꯡꯁꯤꯔꯕꯤ ꯈꯣꯟꯖꯦꯜ ꯑꯃꯅ, "ꯀꯩꯅꯣꯝꯇ ꯍꯪꯖꯒꯦꯕ?" ꯌꯨꯍꯦꯟ ꯑꯣꯟꯊꯣꯔꯛꯄꯗ ꯎꯔꯦ, ꯇꯏꯪ ꯇꯏꯪ ꯏꯪꯂꯕꯤ ꯃꯥꯏꯊꯣꯡ, ꯀꯣꯏꯔꯥꯎꯅꯔꯕꯤ ꯁꯖꯤ ꯃꯤꯠꯇꯥꯕꯨ ꯉꯝꯖꯕꯤ ꯃꯤꯁꯅꯥ, ꯅꯤꯡꯊꯤꯔꯕꯤ ꯁꯝꯂꯥꯡꯅ ꯕꯨꯝ ꯕꯨꯝ ꯌꯩꯔꯤꯕꯤ, ꯄꯨꯝꯅꯃꯛ ꯑꯁꯤꯒꯤ ꯃꯊꯛꯇ ꯆꯦꯡꯇꯛ ꯇꯧꯔꯤꯕ ꯈ꯭ꯋꯥꯡ ꯑꯗꯨꯗ ꯃꯩꯇꯩꯒꯤ ꯐꯅꯦꯛꯅ ꯏꯪꯅ ꯇꯥꯡꯖꯐꯝ ꯂꯧꯔꯤ꯫ ꯌꯨꯍꯦꯟ ꯃꯌꯥ ꯐꯥꯎꯕ ꯎꯝꯁꯤꯟꯅꯤ ꯍꯥꯏꯕ ꯀꯥꯎꯕ ꯃꯈꯩ ꯌꯦꯡꯖꯔꯤ꯫ ꯒꯨꯂꯥꯞ ꯀꯨꯝꯂꯕꯤ ꯆꯤꯝꯕꯥꯜ ꯑꯗꯨꯗꯒꯤ ꯇꯅꯧꯔꯕ ꯁꯨꯔꯒ ꯂꯣꯏꯅꯅ ꯑꯃꯨꯛ ꯍꯥꯏꯔꯛꯏ, "ꯀꯩꯅꯣꯝꯇ ꯍꯪꯖꯒꯦ꯫" ꯌꯨꯍꯦꯟ ꯏꯈꯪ ꯈꯪꯅ, "ꯀꯔꯤ? ꯑꯩꯗꯤ ꯁ꯭ꯋꯥꯏꯗꯩ ꯅꯠꯇꯤꯌꯦ, ꯀꯣꯆꯤꯡ ꯌꯥꯎꯕꯅꯤ ꯁꯤꯗ꯫" "ꯍꯪꯖꯒꯦ ꯍꯥꯏꯔꯤꯕ ꯋꯥꯁꯦ ꯑꯝꯇ ꯇꯥꯕꯤꯈꯣ꯫" "ꯌꯥꯅꯤ, ꯍꯪꯕꯤꯌꯨ꯫" ꯅꯨꯄꯤ ꯑꯗꯨꯅ ꯃꯥꯒꯤ ꯕꯦꯒ ꯑꯗꯨꯗꯒꯤ ꯀꯔꯤꯒꯨꯝꯕ ꯑꯃ ꯂꯧꯊꯣꯛꯑꯒ, "ꯁꯤꯗ ꯀꯣꯆꯤꯡ ꯌꯥꯎꯕ ꯃꯥꯜꯂꯤ, ꯌꯨꯍꯦꯟ ꯍꯥꯏꯔꯤꯁꯦ ꯈꯪꯕꯤꯔꯗꯤ ꯑꯃꯨꯛꯇ ꯄꯤꯕꯤꯌꯨꯕ꯫" ꯌꯨꯍꯦꯟ ꯄꯤꯔꯛꯂꯤꯕ ꯄꯣꯠ ꯑꯗꯨ ꯌꯦꯡꯂꯒ, "ꯁꯤꯗꯤ ꯑꯩꯒꯤꯅꯤ꯫" "ꯑꯁꯨꯛ ꯀꯨꯏꯕꯁꯦ ꯊꯤꯟꯕꯤꯔꯛꯇꯦ ꯍꯥꯏꯅ ꯁꯥꯎꯔꯝꯂꯅꯤ꯫ ꯁꯥꯎꯅꯨꯀꯣ, ꯋꯥꯔꯧꯕꯤꯕ ꯌꯥꯗꯦ꯫ ꯑꯩꯁꯨ ꯑꯆꯤꯟꯕ ꯈꯔ ꯂꯩꯕꯗꯒꯤ ꯊꯤꯟꯗꯣꯔꯛꯄ ꯉꯝꯈꯤꯗꯕꯅꯤ꯫" "ꯁꯥꯎꯗꯦꯗ꯫" "ꯑꯗꯨꯗꯤ ꯑꯩ ꯑꯃꯨꯛ ꯆꯠꯂꯨꯈꯤꯒꯦ꯫" "ꯑꯝꯇ꯫" "ꯀꯩ?" "ꯑꯗꯣ ꯁꯣꯝꯒꯤ ꯃꯤꯡꯕꯨ ꯀꯔꯤ ꯀꯧꯕꯤꯒꯦ? ꯂꯩꯐꯝꯅ ꯀꯗꯥꯏꯗꯒꯤꯅꯣ?" "ꯑꯩꯒꯤ ꯃꯤꯡꯅ ꯄꯥꯟꯊꯣꯏ, ꯂꯩꯐꯝꯅ ꯀꯩꯁꯥꯝꯄꯥꯠ ꯏꯂꯥꯡꯕꯝ ꯂꯩꯀꯥꯏꯗꯒꯤꯅꯤ꯫" "ꯍꯥ, ꯄꯥꯟꯊꯣꯏ? ꯍꯥ, ꯀꯧꯕ꯭ꯔꯣ? ꯀꯩ ꯍꯥꯏꯒꯦ?" "ꯍꯥ, ꯀꯩꯁꯨ ꯍꯥꯏꯗꯦꯗ꯫ ꯊꯦꯡꯉꯅꯤꯌꯦ, ꯅꯪꯁꯨ ꯆꯠꯆꯔꯣ꯫ ꯑꯩꯁꯨ ꯌꯨꯝꯗ ꯑꯃꯨꯛ ꯍꯜꯂꯛꯇꯦꯅ ꯍꯥꯏꯔꯝꯂꯅꯤ꯫" ꯑꯃꯨꯛ ꯆꯠꯆꯔꯨꯈꯤꯒꯦ꯫" ꯌꯨꯍꯦꯟ ꯉꯁꯤꯗꯤ ꯃꯕꯨꯛꯅꯤꯡꯗ ꯍꯥꯏꯐꯝ ꯇꯧꯐꯝ ꯈꯪꯗꯕ ꯅꯨꯡꯉꯥꯏꯕ ꯑꯃ ꯐꯥꯎꯔꯔꯦ꯫ ꯀ꯭ꯂꯥꯁ ꯂꯣꯏꯔꯛꯄ ꯈꯨꯗꯤꯡꯒꯤ ꯄꯥꯟꯊꯣꯏꯍꯣꯏꯒꯤ ꯂꯩꯀꯥꯏꯗ ꯇꯣꯏꯅ ꯆꯠꯄ ꯍꯧꯔꯛꯏ꯫ ꯋꯥꯍꯩꯅ ꯍꯥꯏꯗ꯭ꯔꯕꯁꯨ ꯄꯥꯟꯊꯣꯏ ꯑꯃꯗꯤ ꯌꯨꯍꯦꯟ ꯃꯁꯥ ꯈꯪꯗ ꯇꯠꯄ ꯉꯝꯂꯔꯣꯏꯗꯕ ꯅꯨꯡꯁꯤ ꯃꯔꯤꯅ ꯄꯨꯟꯈ꯭ꯔꯦ꯫ ꯅꯣꯡꯃ ꯅꯨꯃꯤꯗꯥꯡꯋꯥꯏꯔꯝ ꯑꯃ ꯄꯥꯟꯊꯣꯏ ꯁꯨꯃꯥꯡ ꯃꯥꯡꯒꯣꯜ ꯑꯗꯨꯗ ꯀꯣꯏꯆꯠ ꯆꯠꯂꯤ꯫ ꯒꯥꯔꯤꯒꯤ ꯍꯣꯔꯟ ꯇꯥꯕ ꯈꯨꯗꯤꯡ ꯒꯦꯠ ꯍꯥꯡꯗꯨꯅ ꯌꯦꯡꯖꯩ꯫ ꯌꯨꯍꯦꯟꯂ ꯍꯥꯏꯅ, ꯑꯗꯨꯕꯨ ꯑꯣꯏꯔꯝꯗꯦ ꯍꯦꯛꯇ꯫ ꯃꯊꯟꯇ ꯃꯆꯤꯟꯗ ꯁꯣꯟꯖꯩ꯫ "ꯂꯥꯛꯄ ꯃꯇꯥꯡꯗꯤ ꯑꯣꯏꯔꯕꯅꯤꯁꯦ꯫ ꯀꯩꯗꯧꯔꯕꯖꯥꯠꯅꯣ? ꯀꯣꯆꯤꯡꯒ ꯆꯠꯇ꯭ꯔꯕꯖꯥꯠꯂꯥ? ꯃꯥꯅ ꯂꯥꯛꯇ꯭ꯔꯒ ꯑꯩꯅ ꯑꯁꯨꯛ ꯌꯥꯝꯅ ꯅꯨꯡꯉꯥꯏꯇ꯭ꯔꯤꯁꯤꯅ ꯀꯩꯒꯤ? ꯑꯩꯒꯤ ꯀꯅꯥꯅꯣ ꯃꯥꯁꯦ?" ꯑꯁꯨꯝꯅ ꯅꯨꯃꯤꯗꯥꯡꯋꯥꯏꯔꯝ ꯑꯗꯣ ꯍꯧꯖꯤꯟꯈ꯭ꯔꯦ꯫ ꯅꯨꯃꯤꯗꯥꯡ ꯆꯥꯛ ꯏꯁꯤꯡ ꯆꯥꯕ ꯇꯣꯛꯂꯕ ꯃꯇꯨꯡ ꯃꯌꯥꯝ ꯄꯨꯂꯞ ꯀꯃꯟ ꯔꯨꯝꯗꯨꯗ ꯐꯝꯗꯨꯅ ꯋꯥꯔꯤ ꯁꯥꯟꯅꯔꯤ꯫ ꯌꯨꯍꯦꯟꯅ, "ꯍꯥꯎꯋꯦꯍꯦ ꯉꯁꯤꯒꯤ ꯏꯟꯖꯥꯡꯁꯤꯗꯤ꯫" ꯂꯥꯡꯂꯦꯟꯅ, "ꯍꯥꯎꯇꯕꯅꯤ, ꯑꯩꯅ ꯊꯣꯡꯂꯕꯨꯗꯤ꯫" ꯌꯨꯍꯦꯟ ꯅꯣꯛꯂꯒ ꯐꯥꯒꯤ ꯇꯧꯔꯛꯏ꯫ "ꯑꯩꯗꯤ ꯏꯇꯩꯃ ꯑꯍꯟꯅ ꯑꯣꯏꯔꯝꯅꯤꯅ ꯊꯥꯒꯠꯂꯨꯔꯒ ꯏꯇꯩꯃ ꯌꯥꯏꯃꯅ ꯑꯣꯏꯔꯝꯂꯕ?" ꯂꯥꯡꯂꯦꯟ ꯃꯆꯤꯟ ꯑꯗꯨ ꯄꯩꯊꯣꯛꯏ꯫ ꯔꯥꯍꯨꯜꯅ, "ꯃꯇꯩꯃ, ꯑꯉꯥꯡ ꯃꯥꯟꯈ꯭ꯔꯦꯗ꯫" ꯌꯨꯍꯦꯟꯅ, "ꯑꯩꯒꯤꯗꯤ ꯏꯇꯩꯃ ꯑꯅꯤꯅꯕꯨ ꯇꯧꯔꯗꯤꯅꯦ, ꯏꯍꯥꯎꯗ ꯍꯥꯎꯖꯔꯦ꯫" ꯏꯂꯤꯅ ꯑꯃꯨꯛ ꯃꯔꯛ ꯊꯠꯂꯦ꯫ "ꯍꯌꯦꯡꯋꯥꯏ ꯅꯪꯒꯤ ꯅꯨꯄꯤ ꯂꯥꯛꯂꯗꯤ ꯑꯩꯒꯤ ꯅꯨꯄꯤꯅ ꯊꯣꯡꯕꯅ ꯏꯍꯦꯟ ꯍꯦꯜꯂꯤ ꯍꯥꯏꯗꯧꯔꯤꯕꯅꯤꯅꯦ꯫" ꯆꯤꯡꯈꯩꯅ, "ꯉꯁꯥꯏ ꯀꯣꯆꯤꯡ ꯆꯠꯇ꯭ꯔꯗꯤ ꯀꯩꯗꯧꯔꯕ?" ꯏꯂꯤꯅ, "ꯃꯤ ꯑꯉꯥꯡ ꯋꯥꯗꯅ ꯇꯧꯕ ꯑꯣꯏꯔꯤꯅꯤ, ꯅꯣꯡꯃꯈꯛ ꯆꯠꯇꯕꯕꯨ꯫" ꯁꯥꯟꯇꯤ ꯃꯆꯥ ꯃꯃꯧꯁꯤꯡꯅ ꯑꯗꯨꯝꯅ ꯍꯔꯥꯎ ꯍꯔꯥꯎ ꯋꯥꯔꯤ ꯁꯥꯟꯅꯕꯗꯨ ꯎꯖꯔꯒ ꯃꯄꯨꯛꯅꯤꯡ ꯄꯦꯟꯖꯩ, ꯍꯔꯥꯎꯖꯩ, ꯅꯣꯛꯐꯦꯠ ꯅꯣꯛꯐꯦꯠ ꯇꯧꯅ ꯌꯦꯡꯖꯔꯤ ꯃꯆꯥ ꯃꯃꯧꯁꯤꯡꯕꯨ꯫ ꯂꯥꯡꯂꯦꯟꯅ, "ꯏꯃꯥ, ꯌꯨꯍꯦꯟꯁꯨ ꯍꯧꯖꯤꯛꯇꯤ ꯂꯥꯏꯔꯤꯛ ꯇꯝꯕ ꯂꯣꯏꯔꯦ꯫ ꯊꯕꯛꯀꯤꯗꯤ ꯃꯁꯥꯅ ꯃꯍꯩ ꯃꯇꯤꯛ ꯆꯥꯕꯅꯤꯅ ꯁꯣꯏꯗꯅ ꯐꯪꯒꯅꯤ꯫ ꯃꯥꯒꯤꯁꯨ ꯃꯌꯨꯝ ꯃꯀꯩ ꯄꯥꯜꯍꯟꯅꯕ ꯇꯧꯔꯁꯤꯗꯅ꯫" "ꯑꯗꯨꯃꯛꯅꯤꯅꯦ ꯏꯃꯥꯅ ꯈꯜꯂꯤꯕꯁꯨ꯫" "ꯑꯁ, ꯑꯩꯒꯤ ꯅꯨꯄꯤꯒ ꯅꯣꯏꯅ ꯊꯤꯕꯤꯌꯨ ꯍꯥꯏꯗꯦꯀꯣ, ꯏꯁꯥꯅ ꯑꯗꯨꯝ ꯊꯤꯖꯒꯦꯕ꯫" ꯑꯁꯤ ꯍꯥꯏꯔꯝꯂꯒ ꯌꯨꯍꯦꯟ ꯃꯥꯒꯤ ꯔꯨꯝꯗ ꯆꯪꯈ꯭ꯔꯦ꯫ ꯂꯥꯡꯂꯦꯟꯅ, "ꯏꯃꯥ, ꯊꯥꯗꯣꯏ ꯍꯥꯏꯅ ꯏꯗꯣꯝꯆꯥꯒꯤ ꯃꯆꯥ ꯑꯃ ꯂꯩ, ꯗꯣꯛꯇꯔꯁꯨ ꯇꯝꯕ ꯂꯣꯏꯔꯕ꯫ ꯑꯗꯨꯗ ꯑꯩꯅ ꯑꯩꯈꯣꯏ ꯌꯨꯍꯦꯟꯒꯤ ꯋꯥꯔꯤꯁꯨ ꯑꯩꯅ ꯁꯥꯔꯝꯂꯕꯅꯤ꯫" ꯏꯂꯤꯅ, "ꯑꯗꯨꯕꯨ ꯌꯨꯍꯦꯟꯒꯤ ꯋꯥ ꯑꯃꯗꯤ ꯇꯥꯈꯤꯁꯤꯗ꯫" ꯆꯤꯡꯈꯩꯅ, ꯃꯧ ꯌꯥꯏꯃ, ꯌꯥꯝꯅꯁꯨ ꯇꯥꯔꯨꯈꯤꯅꯨꯗ꯫ ꯏꯇꯩ, ꯑꯐꯕ ꯇꯟꯖꯥ ꯍꯥꯏꯁꯤꯗꯤ ꯄꯥꯛꯅꯁꯨ ꯂꯥꯛꯇꯦꯗꯣ, ꯑꯗꯨꯅ ꯑꯩꯗꯤ ꯁꯤꯅ ꯐꯒꯗ꯭ꯔꯥ ꯈꯜꯂꯤ꯫ ꯁꯥꯟꯇꯤꯅ, ꯍꯌꯦꯡ ꯑꯇꯣꯝꯕ ꯌꯥꯎꯔꯒ ꯑꯃꯨꯛ ꯈꯟꯅꯔꯁꯤ꯫ ꯃꯥꯒꯤ ꯋꯥꯔꯤꯅꯤꯅ ꯃꯥ ꯌꯥꯎꯗ꯭ꯔꯗꯤ ꯍꯦꯛ ꯅꯨꯡꯉꯥꯏꯇꯦ꯫ ꯆꯠꯂꯣ, ꯆꯠꯂꯣ, ꯄꯣꯊꯥꯅꯔꯨꯔꯣ ꯅꯣꯏꯁꯨ꯫ ꯑꯁꯨꯝꯅ ꯃꯌꯥꯝꯗꯣ ꯃꯁꯥ ꯃꯁꯥꯒꯤ ꯔꯨꯝꯗ ꯄꯣꯊꯥꯕ ꯆꯪꯅꯈ꯭ꯔꯦ꯫ ꯃꯅꯨꯡ ꯍꯨꯠꯅ ꯎꯕꯤ ꯁꯥꯟꯇꯤꯅ ꯃꯃꯧ ꯌꯥꯏꯃꯅ ꯀꯔꯤꯒꯤ ꯌꯨꯍꯦꯟ ꯃꯌꯨꯝ ꯄꯥꯜꯍꯟꯅꯤꯡꯉꯤꯕ, ꯑꯗꯨꯒ ꯃꯥꯅ ꯃꯗꯣꯝꯆꯥꯒꯤ ꯃꯆꯥꯕꯨ ꯃꯥꯒꯤ ꯑꯌꯥꯕ ꯌꯥꯎꯗ ꯋꯥ ꯀꯔꯤꯒꯤ ꯀꯥꯡꯂꯨꯔꯤꯕꯅꯣ ꯈꯪꯂꯛꯄ ꯃꯤꯀꯨꯞꯇ ꯃꯔꯧ ꯂꯩꯅ ꯅꯣꯛꯐꯦꯠ ꯇꯧꯔꯛꯏ꯫ ꯃꯇꯝꯅꯗꯤ ꯁꯨꯝ ꯍꯧꯖꯤꯟꯈꯤ꯫ ꯄꯨꯟꯁꯤꯒꯤ ꯈꯣꯡꯆꯠꯁꯨ ꯍꯣꯡꯕ ꯍꯥꯏꯕꯁꯤ ꯆꯠꯅꯔꯤꯕ ꯇꯥꯏꯕꯪꯒꯤ ꯂꯤꯆꯠꯅꯤ꯫ ꯑꯩꯈꯣꯏꯅ ꯂꯩꯕꯥꯛꯄꯨ ꯁꯦꯝꯂꯨꯕ ꯌꯥꯔꯣꯏ, ꯄꯨꯟꯁꯤ ꯃꯥꯕꯨ ꯂꯝꯖꯤꯡꯕ ꯌꯥꯔꯣꯏ꯫ ꯉꯥꯛꯆꯥꯎ ꯊꯦꯛꯄ ꯑꯩ ꯃꯉꯥꯏꯔꯦ ꯆꯠꯄ ꯃꯤꯑꯣꯏꯇꯅ ꯑꯩꯒꯤ ꯂꯥꯏꯕꯛ, ꯄꯨꯟꯁꯤ ꯃꯥꯕꯨ ꯑꯀꯟꯕ ꯃꯥꯂꯪꯒꯤ ꯁꯥꯍꯨꯝ ꯂꯧꯗꯨꯅ ꯁꯦꯝꯒꯅꯤ ꯈꯟꯕꯅꯤ꯫ ꯃꯇꯝ ꯃꯥꯅ ꯁꯨꯝ ꯂꯦꯞꯇꯅ ꯆꯠꯈꯤꯕꯅ ꯌꯨꯍꯦꯟꯁꯨ ꯐꯣꯔꯦꯁꯇ꯭ꯔꯤ ꯗꯤꯄꯥꯔꯠꯃꯦꯟꯗ ꯀꯟꯖꯔꯚꯦꯁꯟ ꯁꯥꯏꯟꯇꯤꯁ ꯑꯣꯏꯅ ꯊꯧ ꯄꯨꯈ꯭ꯔꯦ꯫ ꯅꯨꯃꯤꯗꯥꯡꯒꯤ ꯃꯇꯝꯅꯤ꯫ ꯁꯥꯟꯇꯤꯅ, "ꯑꯇꯣꯝꯕꯗꯨꯕꯨ ꯍꯧꯖꯤꯛ ꯐꯥꯎꯕ ꯍꯜꯂꯛꯇ꯭ꯔꯤꯕꯁꯤꯕꯨ?" ꯆꯤꯡꯈꯩꯅ, "ꯃꯃꯥꯟꯅꯕ ꯍꯣꯏꯗꯒ ꯂꯩꯔꯝꯒꯅꯤꯗ ꯏꯃꯥ꯫" ꯂꯥꯡꯂꯦꯟꯅ, "ꯌꯨꯍꯦꯟꯗꯤ ꯅꯣꯡꯃꯇ ꯊꯦꯡꯅ ꯆꯠꯇꯕꯅꯤꯗ꯫" "ꯑꯗꯨꯅꯤꯅꯦ ꯏꯃꯥꯅ ꯄꯥꯈꯠꯂꯤꯕꯁꯦ꯫" ꯃꯌꯥꯝꯅ ꯄꯥꯈꯠꯅꯔꯤꯉꯩ ꯇꯟꯖꯥꯗꯨꯗ ꯌꯨꯍꯦꯟꯒꯤ ꯒꯥꯔꯤ ꯊꯧꯖꯤꯜꯂꯛꯏ꯫ ꯁꯥꯟꯇꯤ ꯄ꯭ꯔꯞ ꯄ꯭ꯔꯞ ꯆꯦꯟꯊꯣꯛꯏ, ꯑꯗꯨꯒ ꯍꯪꯉꯤ, "ꯏꯕꯨꯡꯉꯣ, ꯀꯔꯤꯒꯤꯅꯣꯅꯦ ꯑꯁꯨꯛ ꯌꯥꯝꯅ ꯊꯦꯡꯉꯤꯁꯤꯕꯣ? ꯍꯩꯃꯥ, ꯅꯨꯄꯤ ꯃꯆꯥꯁꯤꯅ ꯀꯅꯥ?" "ꯏꯃꯥ, ꯅꯃꯧ ꯅꯨꯄꯤ ꯑꯇꯣꯝꯕꯤꯅꯦ ꯏꯃꯥ꯫" "ꯏꯍꯦ, ꯐꯔꯦ ꯐꯔꯦ, ꯆꯪꯉꯣ, ꯏꯃꯥꯒ ꯆꯪꯃꯤꯟꯅꯔꯛꯑꯒꯦ꯫ ꯕꯦꯝꯃ, ꯀꯨꯝꯃꯣ ꯀꯨꯝꯃꯣ, ꯏꯃꯨꯡ ꯆꯪꯉꯁꯤ꯫" ꯄꯥꯟꯊꯣꯏ ꯇꯞꯅ ꯀꯨꯝꯊꯔꯛꯇꯨꯅ ꯁꯥꯟꯇꯤꯗ ꯈꯣꯏꯔꯝꯃꯤ꯫ ꯁꯥꯟꯇꯤꯒ ꯄꯥꯟꯊꯣꯏꯒ ꯄꯨꯟꯅ ꯏꯃꯨꯡ ꯆꯪꯉꯛꯏ꯫ ꯁꯥꯟꯇꯤꯅ, "ꯏꯂꯤꯌꯥ, ꯃꯐꯤ ꯃꯔꯣꯜꯒ ꯑꯝꯇ ꯍꯣꯡꯍꯜꯂꯨꯁꯤ ꯏꯕꯦꯝꯃꯁꯦ꯫" ꯏꯂꯤꯒ ꯄꯥꯟꯊꯣꯏꯒ ꯍꯔꯥꯎ ꯍꯔꯥꯎ ꯋꯥꯔꯤ ꯁꯥꯗꯨꯅ ꯆꯪꯈ꯭ꯔꯦ꯫ ꯑꯗꯨꯕꯨ ꯂꯥꯡꯂꯦꯟꯗꯤ ꯐꯦꯠ ꯂꯥꯎꯗꯨꯅ ꯃꯥꯒꯤ ꯔꯨꯝꯗ ꯆꯪꯈ꯭ꯔꯦ꯫ ꯌꯨꯍꯦꯟꯅ, "ꯇꯥꯕ꯭ꯔꯣ ꯃꯆꯥ?" "ꯇꯥꯏ꯫" "ꯑꯩꯉꯣꯟꯗ ꯁꯥꯎꯅꯤꯡꯕ꯭ꯔꯣ?" "ꯀꯩꯒꯤ?" "ꯏꯈꯪ ꯈꯪꯍꯧꯗꯅ ꯅꯪꯕꯨ ꯌꯨꯝꯁꯤꯗ ꯄꯨꯔꯛꯄꯒꯤ꯫" "ꯄꯟꯊꯨꯡꯐꯝꯅ ꯇꯝꯂꯛꯄ ꯏꯆꯦꯜꯁꯤꯗ ꯆꯦꯟꯊꯔꯛꯄꯗ ꯀꯔꯤꯒꯤ ꯑꯩꯅ ꯁꯥꯎꯗꯣꯔꯤꯕ?" "ꯋꯥꯔꯝꯂꯅꯤꯌꯦ ꯅꯪꯁꯨ, ꯄꯣꯊꯥꯔꯣ, ꯑꯩ ꯑꯁꯣꯝꯗ ꯇꯨꯝꯃꯨꯔꯒꯦ꯫" "ꯍꯥ, ꯑꯁꯣꯝꯗꯤ ꯀꯥꯏꯗ?" "ꯊꯪꯅꯕ ꯔꯨꯝꯁꯦ ꯑꯁꯤꯗ꯫" "ꯑꯦ, ꯑꯩꯁꯦ ꯀꯅꯥꯅꯣ?" "ꯅꯪꯗꯤ ꯑꯩꯒꯤ ꯄꯨꯝꯅꯃꯛꯅꯤ꯫" "ꯍꯧꯖꯤꯛꯅ ꯑꯩꯁꯦ ꯀꯅꯥ ꯑꯣꯏꯔꯒꯦꯕ ꯃꯤꯀꯨꯞꯁꯤꯗ?" "ꯉꯁꯤꯗꯒꯤꯅꯦ, ꯅꯪꯁꯦ ꯑꯩꯒꯤ ꯑꯋꯥ ꯅꯨꯡꯉꯥꯏ ꯈꯣꯡꯆꯠꯇ ꯁꯔꯨꯛ ꯌꯥꯃꯤꯟꯅꯗꯧꯔꯤꯕꯤ, ꯑꯩꯒꯤ ꯍꯥꯏꯕ ꯑꯃꯠꯇ ꯊꯝꯗꯅ ꯅꯪꯉꯣꯟꯗ ꯄꯤꯗꯧꯔꯕ ꯑꯩꯒꯤ ꯄꯨꯟꯁꯤꯒꯤ ꯈꯣꯡꯂꯣꯏ꯫" "ꯑꯗꯨꯒ?" "ꯑꯗꯨꯒ ꯀꯩꯗꯧꯔꯕ?" "ꯀꯩꯝ ꯇꯧꯗꯦ, ꯌꯥꯔꯦ꯫" "ꯁꯦꯡꯂꯕꯣ?" "ꯍꯣꯏ꯫" "ꯑꯗꯨꯏꯗꯤ ꯄꯣꯊꯥꯍꯧꯔꯣꯀꯣ, ꯑꯩ ꯑꯃꯨꯛ ꯊꯣꯛꯈ꯭ꯔꯒꯦ꯫ ꯍꯤꯞꯊꯔꯣ, ꯃꯩꯀꯥꯁꯦ ꯃꯨꯊꯠꯄꯤꯔꯝꯂꯒꯦ꯫" ꯄꯥꯟꯊꯣꯏ ꯇꯞꯅ ꯍꯤꯞꯊꯈ꯭ꯔꯦ꯫ ꯌꯨꯍꯦꯟꯁꯨ ꯃꯩ ꯑꯗꯨ ꯃꯨꯊꯠꯄꯤꯔꯝꯂꯒ ꯊꯣꯛꯈ꯭ꯔꯦ꯫ ꯑꯌꯨꯛꯀꯤ ꯃꯇꯝꯅꯤ꯫ ꯄꯥꯟꯊꯣꯏꯅ ꯍꯧꯒꯠꯂꯛꯄꯗ ꯑꯣꯏꯔꯝꯂꯤꯕ ꯃꯇꯧ ꯑꯗꯨꯗ ꯈꯪꯂꯥꯎ ꯂꯥꯎꯏ꯫ "ꯏꯃꯥ! ꯀꯩꯗꯧꯔꯒꯦ? ꯀꯃꯥꯏꯅ ꯁꯤꯗ ꯑꯁꯣꯝ ꯀꯥꯗ ꯇꯨꯝꯅꯤ ꯍꯥꯏꯗꯥꯏꯅꯦ?" "ꯑꯁ, ꯑꯩꯁꯨ ꯇꯨꯝꯒꯦꯅ ꯆꯠꯂꯨꯔꯕꯅꯤ꯫ ꯑꯗꯨ ꯇꯨꯝꯒꯦꯅꯁꯨ ꯑꯃꯨꯛ ꯍꯤꯞꯊꯔꯨꯔꯕꯅꯤ꯫ ꯑꯗꯨꯗ ꯅꯪꯅ ꯄꯦꯔꯤ ꯄꯦꯔꯤ ꯇꯧꯔꯒ ꯑꯩꯁꯦ ꯀꯅꯥꯅꯣ ꯍꯪꯕꯗꯣ, ꯑꯗ ꯇꯨꯝꯕ ꯌꯥꯗ꯭ꯔꯕ꯫ ꯑꯗꯨꯏ ꯁꯤꯗ ꯂꯥꯛꯏꯅꯤ ꯀꯩꯅꯣ꯫" "ꯍꯧꯒꯠꯂꯒꯦ ꯑꯩ꯫" "ꯉꯥꯏꯈꯣꯍꯦ꯫" "ꯌꯥꯝ ꯈꯠꯀꯅꯨꯀꯣ꯫" "ꯍꯣꯏ, ꯍꯣꯏ, ꯍꯧꯒꯠꯂꯣ, ꯍꯧꯒꯠꯂꯣ꯫" ꯑꯁꯨꯝꯅ ꯄꯥꯎ ꯍꯟꯕꯁꯨ ꯆꯠꯂꯨꯔꯦ꯫ ꯑꯊꯨꯕꯗ ꯂꯨꯍꯣꯡꯕ ꯍꯥꯏꯅ ꯂꯦꯞꯅꯔꯦ꯫ ꯈꯪꯍꯧꯗꯦ, ꯃꯇꯝꯅꯗꯤ ꯑꯁꯨꯝ ꯍꯧꯖꯤꯟꯈꯤ꯫ ꯍꯩꯖꯤꯡ ꯈꯔꯥꯏꯁꯨ ꯂꯣꯏꯁꯤꯟꯈ꯭ꯔꯦ꯫ ꯑꯉꯟꯕ ꯑꯌꯨꯛꯅꯤ꯫ ꯄꯥꯟꯊꯣꯏ ꯏꯔꯨ ꯃꯥꯏꯊꯖꯔꯒ ꯂꯥꯏ ꯈꯣꯏꯔꯝꯗꯨꯅ ꯀꯨꯟꯗꯣ ꯂꯦꯡꯅꯕꯒꯤ ꯐꯤꯖꯣꯜ ꯍꯣꯡꯗꯣꯛꯂꯦ꯫ ꯅꯤꯡꯊꯤꯖꯅ ꯐꯤꯖꯣꯜ ꯁꯦꯠꯂꯕ ꯃꯇꯨꯡ ꯃꯥꯡꯒꯣꯜꯗ ꯐꯝꯗꯨꯅ ꯇꯅꯧꯔꯕꯤ ꯈꯨꯠꯁꯥꯁꯤꯡ ꯑꯗꯨꯅ ꯀꯨꯟꯗꯣ ꯄꯔꯦꯡ ꯂꯦꯡꯕ ꯍꯧꯔꯛꯂꯦ꯫ ꯄꯥꯝꯃꯨ ꯉꯛꯁꯝꯗ ꯍꯨꯛꯅꯕꯅꯤ ꯍꯥꯏꯗꯨꯅ ꯅꯤꯡꯊꯤꯖꯅ ꯂꯦꯡꯂꯤ꯫ ꯀꯨꯟꯗꯣ ꯄꯔꯦꯡ ꯑꯗꯨꯕꯨ ꯂꯦꯡꯕ ꯂꯣꯏꯔꯗꯨꯅ ꯑꯔꯥꯡꯐꯝꯅ ꯅꯤꯡꯊꯤꯅ ꯊꯝꯈ꯭ꯔꯦ꯫ ꯄꯨꯡ ꯈꯔꯒꯤ ꯃꯇꯨꯡ ꯌꯨꯍꯦꯟ ꯑꯃꯗꯤ ꯄꯥꯟꯊꯣꯏ ꯕꯣꯔ ꯀꯩꯅꯥ ꯑꯅꯤꯒꯤ ꯁꯛꯇꯝ ꯂꯥꯡꯗꯨꯅ ꯃꯥꯟꯗꯣꯞ ꯃꯌꯥꯏꯗ ꯐꯝꯂꯔꯦ꯫ ꯇꯅꯧꯔꯕꯤ ꯄꯥꯟꯊꯣꯏꯒꯤ ꯈꯨꯠꯁꯥꯁꯤꯡ ꯑꯗꯨꯅ ꯑꯅꯧꯕ ꯄꯨꯟꯁꯤꯒꯤ ꯑꯅꯧꯕ ꯑꯁꯥ ꯑꯃꯒ ꯂꯣꯏꯅꯅ ꯌꯨꯍꯦꯟꯒꯤ ꯉꯛꯁꯝꯗ ꯍꯨꯛꯈꯤ꯫ ꯑꯁꯨꯝꯅ ꯑꯁꯣꯏ ꯑꯉꯥꯝ ꯌꯥꯎꯗꯅ ꯌꯨꯍꯦꯟ ꯑꯃꯗꯤ ꯄꯥꯟꯊꯣꯏꯒꯤ ꯂꯨꯍꯣꯡꯕꯁꯨ ꯂꯣꯏꯁꯤꯟꯈ꯭ꯔꯦ꯫ ꯏꯃꯨꯡ ꯃꯅꯨꯡꯒꯤ ꯃꯤꯄꯨꯝ ꯈꯨꯗꯤꯡ ꯍꯔꯥꯎꯏ, ꯑꯗꯨꯕꯨ ꯂꯥꯡꯂꯦꯟꯗꯤ ꯍꯔꯥꯎꯕꯒꯤ ꯃꯥꯏꯊꯣꯡ ꯎꯠꯂꯕꯁꯨ ꯊꯃꯣꯏꯗꯗꯤ ꯁꯥꯎꯅꯤꯡꯈ꯭ꯔꯦ꯫ ꯏꯂꯤꯅ ꯂꯥꯡꯂꯦꯟꯕꯨ ꯊꯦꯝꯖꯤꯜꯂꯤ꯫ ꯀꯩꯝꯇ ꯈꯜꯂꯨꯔꯅꯨ, ꯀꯩꯗꯧꯔꯒꯦ? ꯆꯨꯝꯅ ꯋꯥ ꯍꯧꯗꯣꯛꯂꯨꯕ ꯈꯛꯇ ꯅꯠꯇ꯭ꯔꯣ? ꯑꯗꯣ ꯑꯩꯗꯤ ꯌꯥꯝꯅ ꯏꯀꯥꯏꯌꯦ ꯏꯆꯦ꯫ ꯁꯨꯃꯥꯡ ꯃꯥꯡꯒꯣꯟ ꯀꯥꯟꯅꯈꯤꯗꯅ ꯑꯍꯜ ꯂꯃꯟ ꯁꯛꯈꯪ ꯃꯥꯏꯈꯪꯅꯈꯤꯕꯁꯨ ꯅꯠꯇꯦ꯫ ꯊꯣꯏꯅ ꯈꯜꯂꯨꯅꯨꯗ ꯂꯥꯡꯂꯦꯟ꯫ ꯂꯥꯡꯂꯦꯟ ꯈꯣꯟ ꯈꯤꯇꯪ ꯀꯜꯂꯞꯅ, ꯃꯣꯏꯁꯨꯅꯦ ꯑꯩꯈꯣꯏ ꯏꯃꯨꯡꯁꯦ ꯁꯪꯒ ꯇꯧꯅꯤꯡꯗꯤꯌꯦ꯫ ꯃꯅꯦꯝꯄꯣꯛ ꯂꯥꯏꯔꯤꯛ ꯍꯩꯇꯕꯤ, ꯍꯧꯖꯤꯛꯀꯥꯟꯒꯤ ꯍꯋꯥ ꯅꯨꯡꯁꯤꯠ ꯈꯪꯗꯕꯤꯗꯨꯅ ꯏꯆꯥꯁꯦ ꯃꯤꯅꯥꯏ ꯑꯣꯏꯍꯟꯗꯧꯔꯤꯕꯅꯦ ꯍꯥꯏꯗꯨꯅ꯫ ꯍꯣꯏ ꯆꯦꯕ, ꯑꯗꯣ ꯁꯥꯎꯔꯅꯨ꯫ ꯁꯥꯎꯔꯒ ꯀꯔꯤꯕꯨ ꯀꯥꯟꯅꯅꯤ? ꯏꯆꯦ, ꯏꯆꯦꯅꯗꯤ ꯈꯪꯗ꯭ꯔꯤꯕ꯫ ꯅꯪꯗꯔꯣ, ꯍꯥ, ꯅꯪꯗꯔꯣ? ꯑꯩꯁꯨ ꯌꯥꯝ ꯆꯥꯛꯂꯤꯕ ꯖꯥꯠꯅꯤ꯫ ꯏꯕꯥꯅꯤꯒꯤ ꯈꯨꯗꯣꯝꯕꯤꯗ ꯍꯥꯞꯄ ꯌꯥꯕ ꯃꯧꯅꯤ ꯑꯩꯅꯁꯨ ꯍꯥꯏꯈꯤꯕꯗꯣ꯫ ꯇꯟꯖꯥꯗꯨꯗ ꯁꯥꯟꯇꯤ ꯆꯪꯂꯛꯏ꯫ ꯀꯩꯗꯧꯔꯦ? ꯂꯥꯡꯂꯦꯟꯅ, ꯏꯃꯥ, ꯑꯇꯣꯝꯕꯅ ꯇꯧꯔꯤꯁꯦ ꯌꯥꯝ ꯄꯦꯟꯗꯦꯗ꯫ ꯑꯗꯨꯒꯤ ꯑꯣꯏꯔꯗꯤ ꯅꯪꯒꯤ ꯅꯗꯣꯝꯆꯥꯗꯨꯗ ꯏꯃꯥ ꯆꯠꯇꯨꯅ ꯏꯆꯥꯒꯤ ꯄꯨꯛꯅꯤꯡ ꯈꯪꯍꯧꯗꯅ ꯆꯤꯟ ꯀꯥꯡꯂꯨꯔꯦ, ꯂꯥꯜꯂꯦ ꯍꯥꯏꯖꯔꯒꯦ꯫ ꯌꯥꯔꯦ, ꯌꯥꯔꯦ, ꯏꯃꯥꯁꯨ ꯈꯪꯉꯕꯅꯤ꯫ ꯍꯧꯖꯤꯛ ꯃꯇꯝꯗ ꯂꯩꯃꯤꯟꯅꯗꯧꯔꯤꯕ ꯑꯅꯤꯗꯨꯅ ꯌꯥꯗꯕꯅꯤ꯫ ꯏꯃꯨꯡ ꯃꯅꯨꯡ, ꯐꯦꯃꯤꯂꯤ ꯕꯦꯛꯒ꯭ꯔꯥꯎꯟ ꯌꯦꯡꯕ ꯍꯥꯏꯕꯁꯤꯁꯨ ꯌꯥꯝ ꯃꯔꯨ ꯑꯣꯏꯕꯅꯤ꯫ ꯃꯗꯨ ꯈꯜꯂꯒ ꯑꯩꯅ ꯏꯗꯣꯝꯆꯥꯒꯤ ꯃꯆꯥꯗꯣ ꯍꯥꯏꯔꯨꯕꯒꯤ ꯋꯥꯅꯤ꯫ ꯑꯩꯒꯤ ꯏꯐꯝꯗꯗꯤ ꯏꯂꯤꯅ ꯀꯅꯥ, ꯅꯪꯅ ꯀꯅꯥ, ꯄꯥꯟꯊꯣꯏꯅ ꯀꯅꯥ ꯍꯥꯏꯕ ꯂꯩꯇꯦ꯫ ꯆꯞ ꯃꯥꯟꯅꯩꯅꯦ꯫ ꯏꯃꯥꯁꯨ ꯃꯧ ꯑꯇꯣꯝꯕꯤꯁꯤꯅ ꯁꯨꯝꯈ꯭ꯔꯦ, ꯌꯥꯔꯣꯏꯌꯦ꯫ ꯂꯥꯡꯂꯦꯟ, ꯏꯃꯥꯒꯤ ꯏꯐꯝꯗ ꯑꯗꯨꯒꯨꯝꯕ ꯑꯃꯠꯇ ꯂꯩꯇꯦ꯫ ꯑꯁꯨꯛ ꯀꯨꯏꯅ ꯅꯪꯅ ꯌꯨꯝꯁꯤꯗ ꯂꯩꯔꯛꯄꯗ ꯏꯃꯥꯒꯤ ꯄꯨꯛꯆꯦꯜ ꯈꯪꯂꯝꯗꯕ ꯏꯃꯥ ꯈꯤꯇꯪꯗꯤ ꯋꯥꯔꯧꯏ꯫ ꯏꯂꯤꯅ, ꯏꯃꯥ꯫ ꯂꯥꯡꯂꯦꯟꯅ, ꯌꯥꯔꯦ ꯏꯃꯥ, ꯃꯈꯥ ꯇꯥꯕꯤꯔꯅꯨ꯫ ꯅꯣꯏꯅ ꯉꯁꯤ ꯑꯩꯒꯤ ꯅꯨꯄꯥꯅꯤ ꯍꯥꯏꯗꯨꯅ ꯃꯨꯛꯂꯤꯕꯗꯣ ꯄꯨꯝꯅꯃꯛ ꯑꯩꯒꯤꯗꯤ ꯏꯆꯥ ꯉꯥꯛꯇꯅꯤ꯫ ꯅꯣꯏ ꯅꯁꯥꯕꯨ ꯀꯔꯤ ꯑꯣꯏꯔꯤꯒꯦ? ꯏꯃꯧ ꯑꯇꯣꯝꯕꯤꯗꯤ ꯃꯁꯥꯒꯤ ꯏꯝꯕ꯭ꯔꯣꯏꯗꯔꯤ ꯁꯦꯟꯇꯔ ꯑꯃꯕꯨ ꯍꯥꯡꯂꯤꯌꯦ꯫ ꯅꯣꯏꯗꯤ? ꯏꯂꯤꯅ, ꯏꯃꯥꯒꯤ ꯋꯥꯍꯩꯁꯤꯗꯤ꯫ ꯂꯥꯡꯂꯦꯟꯅ, ꯑꯩꯅ ꯅꯍꯥꯟꯅ ꯏꯆꯦꯗ ꯍꯥꯏꯖꯕ ꯅꯠꯇ꯭ꯔꯣ? ꯏꯆꯦꯅ ꯊꯥꯖꯗꯕ ꯅꯠꯇ꯭ꯔꯣ? ꯊꯕꯛ ꯇꯧꯕꯤ, ꯁꯦꯜ ꯊꯣꯛꯄꯤ ꯃꯃꯧꯕꯨꯅ ꯃꯃꯧ ꯑꯣꯏꯅ ꯈꯟꯕ, ꯑꯩꯈꯣꯏꯅ ꯇꯨꯃꯤꯠ ꯀꯥꯡꯒꯨꯝ ꯈꯟꯕꯅꯤ ꯏꯃꯥꯁꯦ꯫ ꯏꯂꯤꯅ, ꯐꯩꯌꯦ, ꯑꯗꯨꯕꯨꯗꯤ ꯆꯞ ꯆꯥꯕꯤ ꯋꯥ ꯑꯃ ꯉꯥꯡꯅꯕ ꯇꯥꯕꯅꯤꯗꯅ꯫ ꯁꯥꯟꯇꯤꯅ, ꯉꯥꯡꯅꯅꯤ, ꯁꯣꯏꯗꯅ ꯉꯥꯡꯅꯅꯤ꯫ ꯄꯥꯟꯊꯣꯏ ꯉꯥꯡꯅꯔꯤꯕ ꯄꯨꯝꯕ ꯇꯥꯔꯦ꯫ ꯃꯥꯒꯤ ꯀꯥꯗ ꯆꯪꯗꯨꯅ ꯎꯪꯗꯨꯅ ꯐꯝꯃꯤ꯫ ꯑꯗꯨꯒ ꯃꯥꯒꯤ ꯐꯣꯟ ꯑꯗꯨ ꯇꯞꯅ ꯄꯥꯏꯈꯠꯇꯨꯅ ꯌꯣꯍꯦꯟꯗ ꯀꯣꯜ ꯇꯧꯏ꯫ ꯌꯨꯍꯦꯟꯅ, "ꯍꯜꯂꯣ꯫ ꯗꯥ, ꯇꯥꯕ꯭ꯔꯣ?" "ꯇꯥꯏꯌꯦ꯫" "ꯍꯟꯕꯤꯔꯛꯈꯤꯔꯣꯏꯗ꯭ꯔꯥ?" "ꯍꯜꯂꯛꯑꯅꯤ ꯉꯥꯏꯍꯥꯛ ꯂꯩꯔꯒ꯫ ꯐꯖꯅ ꯄꯣꯊꯥꯔꯝꯃꯣ꯫ ꯊꯝꯃꯣꯀꯣ꯫" "ꯎꯝ, ꯍꯣꯏ꯫" ꯅꯨꯃꯤꯗꯥꯡꯒꯤ ꯄꯨꯡ 9:30 ꯇꯥꯔꯛꯄ ꯑꯗꯨꯋꯥꯏꯗꯅꯤ꯫ ꯌꯨꯍꯦꯟꯗꯨ ꯂꯥꯎ ꯂꯥꯎꯗꯨꯅ ꯆꯪꯉꯛꯏ꯫ ꯌꯨꯍꯦꯟꯅ, "ꯅꯣꯏ ꯅꯣꯏꯒꯤ ꯅꯨꯄꯤꯗꯩ ꯑꯩꯒꯤ ꯅꯨꯄꯤꯅ ꯍꯦꯟꯅ ꯐꯖꯩꯌꯦ꯫ ꯏꯆꯥꯒꯤ ꯂꯩꯃꯤꯟꯅꯒꯗꯕ ꯈꯣꯡꯂꯣꯏ ꯈꯟꯕꯗ ꯀꯩꯒꯤꯅꯣ ꯅꯣꯏꯅ ꯑꯗꯨꯛ ꯁꯥꯎꯔꯤꯗꯨꯕꯣ? ꯑꯩꯒꯤ ꯄꯨꯟꯁꯤ, ꯑꯩ ꯀꯅꯥꯒ ꯂꯩꯒꯅꯤ, ꯀꯅꯥꯒ ꯆꯠꯀꯅꯤ? ꯑꯩ ꯏꯁꯥꯅ ꯁꯦꯝꯒꯅꯤꯌꯦ, ꯏꯁꯥꯅ!" ꯄꯥꯟꯊꯣꯏ ꯈꯣꯟꯖꯦꯜ ꯑꯗꯨ ꯇꯥꯕꯗ ꯇꯍꯥ ꯇꯍꯥ ꯆꯦꯟꯊꯣꯔꯛꯏ, ꯑꯗꯨꯒ ꯌꯨꯍꯦꯟꯕꯨ ꯏꯃꯨꯡꯗ ꯄꯨꯁꯤꯟꯅꯕ ꯍꯣꯠꯅꯔꯤ꯫ ꯄꯥꯟꯊꯣꯏꯅ, "ꯆꯪꯉꯁꯤ ꯂꯥꯛꯄꯤꯔꯣ, ꯀꯩꯗꯧꯒꯦ? ꯄꯨꯡꯁꯦ ꯊꯦꯡꯉꯦꯕ, ꯆꯪꯉꯁꯤ꯫" "ꯑꯩ ꯀꯩꯁꯨ ꯉꯥꯎꯗꯦ, ꯆꯪꯅꯤꯌꯦ ꯑꯩ ꯏꯃꯨꯡꯗ꯫" "ꯑꯩꯅ ꯍꯥꯏꯕ ꯇꯥꯕꯤꯗ꯭ꯔꯕ ꯅꯠꯇ꯭ꯔꯣ? ꯍꯤꯡꯃꯤꯟꯅꯕꯗ ꯑꯃꯅ ꯑꯃꯒꯤ ꯋꯥ ꯇꯥꯗ꯭ꯔꯗꯤ ꯀꯩꯗꯧꯔꯨꯗꯣꯏꯅꯣ?" ꯑꯁꯤ ꯍꯥꯏꯔꯝꯂꯒ ꯄꯥꯟꯊꯣꯏ ꯋꯥꯔꯧꯅ ꯆꯪꯈ꯭ꯔꯦ꯫ ꯐꯅ ꯉꯥꯎꯔꯁꯨ ꯌꯨꯍꯦꯟ, ꯃꯥꯅ ꯑꯗꯨꯛ ꯅꯨꯡꯁꯤꯖꯕꯤ, ꯃꯥꯒꯤ ꯃꯤꯠꯂꯨꯗꯒꯤ ꯄꯤꯔꯥꯡ ꯏꯍꯧꯔꯛꯂꯕꯗ ꯉꯥꯎꯔꯝꯕꯒ ꯁ꯭ꯋꯥꯏ ꯍꯟꯈꯤ, ꯑꯗꯨꯒ ꯏꯃꯨꯡꯗ ꯆꯪꯉꯤ꯫ ꯀꯥꯗ ꯆꯪꯂꯛꯂꯒ ꯌꯨꯍꯦꯟꯅ ꯄꯥꯟꯊꯣꯏꯕꯨ ꯀꯧꯏ꯫ "ꯃꯆꯥ, ꯃꯆꯥꯎ, ꯇꯥꯕ꯭ꯔꯣ? ꯃꯁꯤ ꯌꯦꯡꯉꯨꯅꯦ, ꯃꯤꯅ ꯀꯧꯕꯒ ꯈꯨꯝꯗꯤ꯫" ꯌꯨꯍꯦꯟ ꯄꯥꯟꯊꯣꯏꯕꯨ ꯀꯧꯕ ꯂꯦꯞꯂꯝꯗꯦ, ꯃꯐꯤ ꯃꯔꯣꯜꯁꯨ ꯍꯣꯡꯗꯣꯛꯂꯤ꯫ ꯄꯥꯟꯊꯣꯏꯗꯤ ꯇꯥꯔꯁꯨ ꯑꯣꯟꯊꯣꯔꯛꯇꯦ꯫ ꯌꯨꯍꯦꯟꯁꯨ ꯃꯆꯤꯟꯗꯨ ꯉꯥꯡꯕ ꯌꯥꯕ ꯀꯔꯤ ꯀꯔꯤꯅꯣ ꯉꯥꯡꯂꯕ ꯃꯇꯨꯡ ꯇꯨꯝꯊꯈ꯭ꯔꯦ꯫ ꯃꯊꯪꯒꯤ ꯑꯌꯨꯛꯇꯨ ꯄꯥꯟꯊꯣꯏ ꯏꯃꯨꯡꯒꯤ ꯊꯕꯛ ꯄꯨꯝꯕ ꯂꯣꯏꯁꯤꯜꯂꯕ ꯃꯇꯨꯡ ꯃꯌꯥꯝꯒꯤ ꯆꯥꯁꯤꯡ ꯄꯨꯗꯨꯅ ꯀꯃꯟ ꯔꯨꯝꯗ ꯊꯣꯛꯂꯛꯏ꯫ ꯁꯥꯟꯇꯤꯅ, "ꯑꯇꯣꯝꯕꯗꯤ ꯍꯧꯒꯠꯈ꯭ꯔꯕ꯭ꯔꯥ?" "ꯎꯝ, ꯍꯧꯒꯠꯈ꯭ꯔꯦ ꯏꯃꯥ꯫" "ꯊꯣꯔꯛꯑꯣ ꯍꯥꯏꯌꯨ꯫" ꯆꯤꯡꯈꯩꯅ, "ꯑꯉꯥꯡꯅꯤ ꯀꯥꯏꯅ ꯃꯌꯨꯝ ꯍꯦꯛ ꯄꯥꯟꯕꯒ ꯌꯨꯒ ꯊꯛꯑꯒ ꯂꯥꯎ ꯈꯣꯡꯗꯅ ꯀꯥꯁꯨ ꯇꯧꯔꯤ꯫" ꯂꯥꯡꯂꯦꯟꯅ, "ꯏꯇꯩ, ꯑꯗꯨꯕꯨꯗꯤ ꯀꯩꯅꯣ, ꯇꯧꯉꯝꯕꯤ, ꯄꯦꯟꯅ ꯆꯦꯡꯖꯪꯕꯤ ꯑꯃ ꯂꯥꯛꯏꯁꯤꯗꯤ꯫" ꯄꯥꯟꯊꯣꯏ ꯃꯃꯥꯡꯃꯛꯇꯗ ꯍꯥꯏꯔꯛꯂꯤꯕ ꯋꯥ ꯑꯗꯨ ꯇꯥꯔꯕꯁꯨ ꯍꯣꯏ ꯃꯥꯏ ꯍꯥꯏꯔꯝꯗ ꯃꯥꯒꯤ ꯀꯥ ꯇꯝꯅ ꯂꯥꯛꯏ꯫ ꯄꯥꯟꯊꯣꯏꯅ, "ꯗꯥ, ꯗꯥ꯫" "ꯍꯥꯎ, ꯀꯩ ꯍꯥꯏꯒꯦ?" "ꯃꯤ ꯂꯣꯏꯅ ꯉꯥꯏꯅꯍꯧꯔꯦ, ꯃꯈꯥꯗ ꯀꯨꯝꯕꯤꯔꯛꯑꯣ꯫" "ꯃꯆꯥ, ꯉꯥꯏꯈꯣ꯫" "ꯀꯩ ꯍꯥꯏꯒꯦ?" "ꯑꯩꯉꯣꯟꯗ ꯁꯥꯎꯕ꯭ꯔꯣ?" "ꯎꯝ, ꯁꯥꯎꯗꯦ꯫" "ꯋꯥꯔꯧꯕ꯭ꯔꯣ?" "ꯋꯥꯔꯧꯗꯦ꯫" ꯌꯨꯍꯦꯟ ꯉꯛꯅ ꯄꯥꯟꯊꯣꯏꯗ ꯌꯦꯡꯉꯤ꯫ ꯄꯥꯟꯊꯣꯏꯅ, "ꯂꯩꯃꯤꯟꯅꯔꯗꯤ ꯇꯧꯔꯝꯒꯅꯤ ꯊꯥꯖꯗꯕ ꯀꯌꯥꯗꯨꯁꯨ ꯌꯦꯡꯕ꯫ ꯑꯃꯔꯣꯝꯗ ꯑꯩꯅ ꯋꯥꯔꯧꯔꯒ, ꯁꯥꯎꯔꯒ ꯄꯨꯝꯅꯃꯛ ꯐꯒꯗꯕ ꯂꯩꯔꯕꯗꯤ ꯑꯩ ꯁꯥꯎꯖꯒꯦ, ꯋꯥꯔꯧꯖꯒꯦ, ꯊꯃꯣꯏ ꯄꯦꯟꯅ꯫ ꯃꯆꯥ, ꯏꯕꯥꯅꯤꯗꯤ ꯀꯣꯟꯅ ꯁꯥꯟꯅꯔꯁꯨ ꯌꯥꯏ꯫ ꯏꯇꯩꯍꯣꯏ ꯊꯕꯛ ꯆꯠꯀꯦ ꯍꯥꯏꯔꯤꯌꯦ꯫ ꯑꯩ ꯀꯨꯝꯂꯝꯂꯒꯦ, ꯗꯗꯥꯁꯨ ꯀꯨꯝꯕꯤꯔꯛꯑꯣꯀꯣ꯫" ꯌꯨꯍꯦꯟꯁꯨ ꯀꯨꯝꯂꯛꯂꯦ꯫ ꯏꯃꯨꯡ ꯑꯗꯨꯗ ꯁꯥꯟꯅꯔꯤꯕ ꯋꯥ ꯑꯗꯨ ꯇꯥꯕꯗ ꯇꯨ ꯆꯨꯡꯕ ꯄꯣꯛꯂꯦ꯫ ꯇꯁꯦꯡꯕꯗꯤ ꯏꯂꯤ ꯇꯣꯉꯥꯟ ꯆꯥꯅꯤꯡꯕꯒꯤ ꯋꯥꯈꯜ ꯂꯩꯇꯦ, ꯑꯗꯨꯕꯨ ꯍꯩꯅ ꯁꯤꯡꯅ ꯂꯥꯡꯂꯦꯟꯅ ꯕ꯭ꯔꯦꯟꯋꯥꯁ ꯇꯧꯈꯤꯕꯅ ꯎꯄꯥꯏ ꯂꯩꯇꯕꯅꯤ꯫ ꯁꯥꯟꯇꯤꯅꯁꯨ ꯋꯥꯔꯦꯞ ꯑꯃ ꯇꯥꯔꯛꯂꯦ꯫ "ꯏꯆꯥꯁꯥ, ꯅꯈꯣꯏ ꯂꯣꯏꯅ ꯃꯇꯤꯛ ꯆꯥꯔꯕ, ꯆꯥꯔꯕꯤ, ꯋꯥꯈꯜ ꯅꯤꯡꯊꯤꯅ ꯈꯟꯕ ꯉꯝꯂꯕ ꯉꯥꯛꯇꯅꯤ꯫ ꯅꯧꯅ ꯂꯧꯕ ꯋꯥꯔꯦꯞ ꯂꯥꯟꯕ ꯍꯧꯅꯗꯦ꯫ ꯆꯨꯝꯃꯤ, ꯎꯆꯦꯛ ꯐꯥꯎꯕ ꯆꯥꯎꯔꯛꯂꯕꯗꯤ ꯐꯥꯗꯨꯅ ꯄꯨꯟꯗꯨꯅ ꯊꯝꯗꯦ꯫ ꯃꯁꯥ ꯃꯁꯥꯒꯤ ꯑꯣꯏꯕ ꯁꯪꯁꯥꯔ ꯁꯦꯝꯈꯤꯕ ꯉꯥꯛꯅꯤ꯫ ꯑꯗꯨꯒ ꯅꯣꯏꯕꯨꯗꯤ ꯑꯩꯅ ꯀꯔꯤꯒꯤ ꯐꯥꯖꯤꯜꯂꯨꯅꯤ, ꯄꯨꯟꯁꯤꯜꯂꯨꯅꯤ?" ꯏꯂꯤ ꯁꯥꯟꯇꯤꯒꯤ ꯋꯥꯍꯩꯗꯨ ꯅꯨꯡꯉꯥꯏꯇꯕ ꯐꯥꯎꯔꯗꯨꯅ ꯍꯥꯏꯔꯛꯏ, "ꯏꯃꯥ, ꯑꯩ ꯇꯣꯉꯥꯟꯅ ꯆꯥꯖꯔꯣꯏꯒꯦ, ꯏꯃꯥꯒ ꯄꯨꯟꯅ ꯂꯩꯃꯤꯟꯅꯁꯤ꯫" ꯂꯥꯡꯂꯦꯟꯅ, "ꯑꯩꯗꯤ ꯅꯤꯡꯈꯤꯕ ꯍꯣꯡꯂꯣꯏ, ꯍꯤꯡꯈꯣꯜꯁꯨ ꯇꯣꯉꯥꯟꯒꯗꯧꯔꯤꯕꯅꯤ꯫" ꯁꯥꯟꯇꯤꯁꯨ ꯑꯌꯦꯠꯄ ꯌꯥꯎꯗꯅ ꯂꯥꯡꯂꯦꯟꯅ ꯍꯥꯏꯕ ꯈꯨꯗꯤꯡ ꯍꯣꯏ ꯍꯣꯏ ꯍꯥꯏꯗꯨꯅ ꯌꯥꯔꯤ꯫ ꯃꯌꯥꯝꯁꯨ ꯋꯥꯔꯤ ꯁꯥꯟꯅꯕ ꯂꯣꯏꯔꯗꯨꯅ ꯃꯁꯥ ꯃꯁꯥꯒꯤ ꯀꯥꯗ ꯆꯪꯅꯈ꯭ꯔꯦ꯫ ꯄꯥꯟꯊꯣꯏꯅ, "ꯑꯩ ꯌꯥꯝꯅ ꯋꯥꯏꯌꯦ꯫" "ꯀꯩꯗꯧꯔꯒꯦ ꯃꯆꯥ?" "ꯌꯨꯝꯁꯤꯗ ꯑꯩꯅ ꯃꯧ ꯑꯣꯏꯅ ꯂꯥꯛꯂꯝꯗ꯭ꯔꯕꯗꯤ ꯄꯨꯝꯅꯃꯛꯁꯦ ꯊꯣꯛꯂꯝꯂꯣꯏꯀꯣ?" "ꯀꯥ ꯍꯦꯟꯅ ꯈꯟꯒꯅꯨꯗ꯫" "ꯏꯃꯥꯅ ꯄꯥꯝꯖꯕꯗꯤ ꯏꯃꯨꯡ ꯑꯁꯤ ꯀꯥꯏꯗꯅ ꯍꯔꯥꯎ ꯍꯔꯥꯎ ꯑꯃꯠꯇ ꯑꯣꯏꯅ ꯂꯩꯕꯗꯨꯅꯤ꯫ ꯉꯁꯤꯗꯤ ꯑꯩꯅ ꯃꯔꯝ ꯑꯣꯏꯔꯒ꯫" ꯌꯨꯍꯦꯟ ꯄꯥꯟꯊꯣꯏꯅ ꯍꯥꯏꯔꯤꯕ ꯋꯥ ꯑꯗꯨ ꯃꯔꯛ ꯊꯠꯂꯗꯨꯅ ꯍꯥꯏꯔꯛꯏ, "ꯌꯥꯔꯦ ꯇꯣꯛꯎ, ꯁꯥꯎꯅꯤꯡꯂꯝꯗꯕ ꯑꯩꯁꯦ ꯁꯨꯝ ꯁꯥꯎꯅꯤꯡꯍꯜꯂꯤ꯫" ꯌꯨꯍꯦꯟꯅ ꯑꯗꯨꯝꯅ ꯍꯥꯏꯔꯛꯄꯗꯨꯗꯗꯤ ꯄꯥꯟꯊꯣꯏ ꯀꯔꯤꯁꯨ ꯈꯨꯝꯂꯛꯇ꯭ꯔꯦ꯫ ꯃꯤꯠꯂꯨꯗꯒꯤ ꯂꯦꯞꯇꯅ ꯁꯤꯟꯊꯔꯛꯂꯤꯕ ꯁꯦꯡꯂꯕ ꯄꯤꯔꯥꯡ ꯃꯔꯤꯛꯁꯤꯡ ꯑꯗꯨ ꯌꯨꯍꯦꯟꯅ ꯇꯩꯊꯣꯛꯄꯤꯗꯨꯅ ꯃꯊꯥꯗ ꯆꯦꯖꯦꯠ ꯀꯣꯟꯁꯤꯟꯕꯤ, ꯑꯗꯨꯒ ꯇꯞꯅ ꯍꯥꯏꯔꯛꯏ, "ꯃꯆꯥ, ꯌꯦꯡꯉꯨ, ꯄꯨꯟꯁꯤꯁꯦ ꯑꯋꯥꯕ ꯉꯥꯛꯇꯅꯤ ꯊꯦꯡꯅꯗꯧꯔꯤꯁꯦ꯫ ꯑꯗꯨꯗ ꯅꯪꯅ ꯀꯤꯔꯒ ꯃꯥꯏ ꯂꯩꯗꯨꯅ ꯆꯦꯜꯂꯕꯗꯤ ꯅꯪꯕꯨ ꯃꯤ ꯑꯣꯏꯅ ꯄꯣꯛꯄꯒꯤ ꯃꯇꯤꯛ ꯆꯥꯔꯤꯕ꯭ꯔꯥ? ꯉꯁꯤ ꯊꯣꯛꯂꯤꯕ ꯈꯨꯗꯤꯡꯃꯛ ꯆꯥꯡꯌꯦꯡꯅꯤ꯫ ꯏꯁꯣꯔꯅ ꯅꯪꯒꯤ ꯄꯨꯟꯁꯤꯒꯤ ꯊꯧꯅꯥ ꯑꯗꯨꯕꯨ ꯆꯥꯡꯌꯦꯡꯕꯅꯤ꯫ ꯆꯥꯡꯌꯦꯡ ꯑꯁꯦ ꯃꯥꯏ ꯄꯥꯛꯄ ꯉꯝꯅꯕ ꯍꯣꯠꯅꯒꯗꯕꯅꯤ꯫ ꯒ꯭ꯌꯥꯟ ꯇꯥꯕ꯭ꯔꯣ ꯃꯆꯥ ꯑꯩꯅ ꯍꯥꯏꯁꯦ?" ꯄꯥꯟꯊꯣꯏ ꯇꯞꯅ ꯈꯨꯝꯂꯛꯏ, "ꯇꯥꯏꯌꯦ꯫" "ꯀꯞꯀꯅꯨ ꯑꯗꯨꯗꯤ꯫" "ꯗꯥ꯫" "ꯍꯥꯎ꯫" "ꯑꯩꯒꯤ ꯄꯨꯟꯁꯤꯒꯤ ꯈꯣꯡꯐꯝꯗꯤ ꯅꯪꯅꯦ꯫"